ꯑꯍꯥꯟꯕꯃꯛꯇꯗ ꯃꯌꯥꯝꯕꯨ ꯏꯀꯣꯛꯅꯧꯅ ꯈꯨꯔꯨꯝꯖꯔꯤ꯫ ꯑꯩꯅ ꯉꯁꯤ ꯁꯛꯆꯒꯗꯧꯔꯤꯕ ꯏꯁꯩ ꯑꯁꯤ ꯃꯇꯝ ꯑꯃꯗ ꯌꯥꯝꯅ ꯐꯥꯎꯈꯤꯕ ꯏꯆꯦ ꯂꯛꯁꯃꯤꯅ ꯁꯛꯈꯤꯕ ꯏꯁꯩꯅꯤ꯫ ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯤ꯫ ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯤ, ꯈꯨꯝꯕ ꯉꯝꯂꯣꯏꯗꯕ ꯋꯥꯕꯨ ꯇꯠꯇꯅ ꯍꯪꯂꯛꯄ ꯍꯧꯔꯛꯂꯤ, ꯇꯠꯇꯅ ꯍꯪꯂꯛꯄ ꯍꯧꯔꯛꯂꯤ, ꯈꯣꯡꯊꯥꯡ ꯈꯨꯗꯤꯡꯒꯤ ꯅꯤꯡꯂꯛꯏ, ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯤ꯫ ꯑꯍꯦꯟꯕ ꯀꯅꯥꯕꯨ ꯎꯔꯒ ꯃꯤꯔꯥꯏꯒꯦ ꯈꯜꯂꯕ ꯄꯨꯟꯁꯤꯕꯨ, ꯅꯍꯥꯛꯅ ꯅꯤꯡꯖꯕ ꯃꯍꯥꯛꯅ ꯅꯪꯕꯨ ꯃꯤꯔꯥꯏꯔꯕ ꯃꯤꯀꯨꯞꯇ ꯁꯣꯏꯗꯅ ꯐꯪꯏ ꯅꯪꯁꯨ ꯀꯥꯏꯅꯕꯩ ꯑꯋꯥꯕꯁꯤ, ꯅꯣꯡꯃꯗꯤ ꯁꯣꯏꯔꯣꯏ ꯅꯪꯁꯨ ꯀꯥꯏꯅꯕꯩ ꯑꯋꯥꯕꯁꯤ, ꯑꯩꯅ ꯆꯥꯛꯂꯤꯕ ꯃꯩꯆꯥꯛꯁꯦ ꯑꯁꯨꯝꯅ ꯀꯥꯏꯅꯔꯝꯗꯥꯏ ꯅꯨꯡꯁꯤꯕ ꯀꯣꯆꯤ ꯊꯥꯡꯕ ꯍꯧꯔꯛꯂꯤ꯫ Thank you.